ꯌꯥꯗ꯭ꯔꯦ ꯌꯥꯝ ꯅꯨꯡꯉꯥꯏꯁꯤꯕꯨ ꯀꯩꯅꯣ ꯅꯪ ꯉꯥꯡꯉꯤꯗꯨꯕꯣ ꯑꯩ ꯎꯗꯤꯌꯦ ꯂꯩꯔꯕ ꯇꯨꯔꯛꯀꯅꯤ ꯀꯔꯤ ꯐꯥꯎꯕꯤꯒꯦ ꯑꯩꯈꯣꯏ ꯁꯣꯝꯁꯦ ꯆꯠꯇꯧꯔꯕꯅꯤꯅ ꯀꯩꯁꯨ ꯐꯥꯎꯕꯤꯗꯕ꯭ꯔꯥ ꯍꯣꯏ ꯂꯩꯔꯝꯃꯣ ꯑꯩ ꯃꯔꯛ ꯃꯔꯛꯇ ꯀꯣꯏꯕ ꯂꯥꯛꯀꯦ ꯃꯥ ꯃꯇꯣꯟ ꯊꯥꯔꯛꯑꯣꯏ ꯃꯥꯅꯦ ꯑꯩ ꯂꯩꯇꯦ ꯍꯥꯏꯔ ꯅꯪ ꯁꯥꯎꯅꯣꯕ ꯑꯩ ꯂꯥꯛꯀꯦꯕ ꯑꯩ ꯑꯍꯥꯟꯕ ꯀꯃꯥꯏꯅ ꯃꯥ ꯁꯣꯝꯗ ꯀꯟꯅ ꯂꯩꯔꯦ ꯌꯥꯔꯦ ꯀꯥꯏꯅ ꯀꯩꯁꯨ ꯑꯥꯗ ꯂꯩꯔꯔꯣꯏ ꯑꯗꯨꯝ ꯁꯣꯝꯗ ꯄꯨꯈꯠꯂ ꯑꯗꯨꯝ ꯍꯔꯥꯎꯔꯒꯦ ꯑꯣ ꯂꯥꯛꯀꯦ ꯀꯩꯗꯧꯔꯒꯦ ꯅꯣꯡ ꯐꯥꯗꯣꯛ ꯑꯩ ꯌꯨꯝꯗꯣ ꯀꯣꯏꯕ ꯂꯥꯛꯀꯦ ꯀꯩꯗꯧꯔꯒꯦ ꯌꯥꯕꯣ ꯅꯣꯏꯕꯥꯏꯅꯤꯇꯪ ꯅꯝꯃꯣ ꯍꯥꯏꯔꯣ ꯄꯣꯠꯂꯣꯏ ꯁꯦꯠꯄꯗꯤ ꯂꯣꯏꯔꯦ ꯐꯝꯃꯤ ꯍꯩꯇꯦꯅꯦ ꯂꯦꯞꯈꯠꯂꯣ ꯌꯥꯔꯕ ꯍꯥꯏ ꯀꯩꯅ ꯌꯥꯗꯦ ꯑꯩꯗꯤ ꯑꯔꯣꯏꯕ ꯃꯤ ꯑꯃꯅ ꯇꯣꯛꯀꯅꯤꯀꯣ ꯌꯨꯇ꯭ꯌꯨꯕ ꯇꯧꯕ꯭ꯔꯥ? ꯅꯪ ꯁꯦꯝꯃꯛꯎ ꯌꯥꯔꯕꯣ? ꯌꯥꯔꯦ ꯌꯥꯔꯦ ꯆꯠꯂꯁꯦ ꯅꯣꯏ ꯆꯥꯛ ꯏꯪꯉꯃꯤꯅ ꯍꯥꯎꯇꯦ ꯅꯠꯇ꯭ꯔꯥ? ꯅꯪ ꯄꯥꯅ ꯇꯥꯍꯧꯗꯣꯔꯦ ꯍꯥꯎꯗꯣꯔꯕ? ꯗꯤꯡ ꯗꯣꯡ ꯌꯥꯏꯗ ꯆꯥꯛ ꯆꯥꯗꯣꯔꯦ. ꯌꯥ ꯍꯥꯎꯕ꯭ꯔꯥ? First time. Hawak ko.
เอาแล้ว